ꯑꯍꯥꯟꯕꯗ ꯃꯔꯨꯑꯣꯏꯕ ꯄꯥꯎ꯫ ꯁꯒꯣꯜꯃꯥꯡ ꯄꯤ.ꯑꯦꯁ.ꯀꯤ ꯃꯅꯨꯡ ꯆꯟꯕ ꯆꯝꯐꯥꯏ ꯍꯤꯜ ꯔꯦꯟꯖꯇꯒꯤ ꯌꯥꯝꯂꯕ ꯈꯨꯠꯁꯨ ꯈꯨꯠꯂꯥꯏꯁꯤꯡ ꯁꯦꯀ꯭ꯌꯨꯔꯤꯇꯤ ꯐꯣꯔꯁꯅ ꯐꯥꯒꯠꯂꯦ ꯍꯥꯏꯔꯤ꯫ ꯈꯨꯔꯨꯝꯖꯔꯤ, ꯑꯥꯏ.ꯑꯦꯁ.ꯇꯤ.ꯚꯤ.ꯒꯤ ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ ꯏꯝꯐꯥꯜ ꯏꯁ ꯗꯤꯁꯇ꯭ꯔꯤꯛꯀꯤ ꯁꯒꯣꯜꯃꯥꯡ ꯄꯤ.ꯑꯦꯁ.ꯀꯤ ꯃꯅꯨꯡ ꯆꯟꯕ ꯆꯝꯐꯥꯏ ꯍꯤꯜ ꯔꯦꯟꯖꯇꯒꯤ ꯌꯥꯝꯂꯕ ꯈꯨꯠꯁꯨ ꯈꯨꯠꯂꯥꯏꯁꯤꯡ ꯁꯦꯀ꯭ꯌꯨꯔꯤꯇꯤ ꯐꯣꯔꯁꯅ ꯐꯥꯒꯠꯂꯦ ꯍꯥꯏꯔꯤ꯫ ꯃꯅꯤꯄꯨꯔ ꯄꯨꯂꯤꯁꯀꯤ ꯄꯤ.ꯑꯥꯔ.ꯑꯣ.ꯅ ꯊꯥꯗꯣꯔꯛꯄ ꯆꯦꯔꯣꯜ ꯑꯃꯗ ꯐꯥꯒꯠꯂꯕ ꯈꯨꯠꯂꯥꯏꯁꯤꯡ ꯑꯗꯨꯗꯤ 303 ꯔꯥꯏꯐꯜ ꯑꯅꯤ, .22 ꯔꯥꯏꯐꯜ ꯑꯃ, 12 ꯕꯣꯔ ꯁꯤꯡꯒꯜ ꯕꯦꯔꯦꯜ ꯅꯣꯡꯃꯩ ꯅꯤꯄꯥꯟ, ꯏꯟꯁꯥꯁ ꯔꯥꯏꯐꯜꯒꯤ ꯂꯥꯏꯚ ꯔꯥꯎꯟ 25, 303 ꯔꯥꯏꯐꯜꯒꯤ ꯂꯥꯏꯚ ꯔꯥꯎꯟ 25, 12 ꯕꯣꯔꯒꯤ ꯂꯥꯏꯚ ꯔꯥꯎꯟ ꯑꯃ, ꯀꯥꯞꯊꯣꯛꯈ꯭ꯔꯕ ꯅꯣꯡꯃꯩ ꯃꯔꯨ ꯑꯅꯤ, ꯏꯟꯁꯥꯁ ꯔꯥꯏꯐꯜꯒꯤ ꯃꯦꯒꯥꯖꯤꯟ ꯃꯔꯤ, ꯂꯣꯀꯦꯜ ꯃꯦꯗ ꯕꯣꯝ ꯑꯃ, WP-80 smoke grenade ꯑꯃ, ꯁ꯭ꯃꯣꯛ ꯁ꯭ꯇꯟ ꯒ꯭ꯔꯦꯅꯦꯗ ꯑꯅꯤ, ꯇꯤꯌꯔ ꯒ꯭ꯌꯥꯁ ꯁ꯭ꯃꯣꯛ ꯁꯦꯜ ꯑꯅꯤ, ꯇꯤꯌꯔ ꯒ꯭ꯌꯥꯁ ꯁ꯭ꯃꯣꯛ ꯒ꯭ꯔꯦꯅꯦꯗ ꯑꯃ, ꯕꯥꯎꯐꯦꯡ ꯋꯥꯌꯔꯂꯦꯁ ꯍꯦꯟꯗꯁꯦꯠ ꯃꯔꯤ ꯑꯃꯁꯨꯡ ꯍꯦꯟꯗꯁꯦꯠ ꯆꯥꯔꯖꯔ ꯑꯅꯤꯅꯤ ꯍꯥꯏꯔꯤ꯫ ꯗꯤꯔꯦꯛꯁꯟ ꯑꯥꯌꯨꯁ ꯂꯝꯐꯦꯜꯄꯥꯠ ꯅꯦꯁꯅꯦꯜ ꯑꯥꯌꯨꯁ ꯃꯤꯁꯟꯒꯤ ꯃꯤꯠꯌꯦꯡ ꯃꯈꯥꯗ 10 ꯕꯦꯗꯦꯗ ꯏꯟꯇꯤꯒ꯭ꯔꯦꯇꯦꯗ ꯑꯥꯌꯨꯁ ꯍꯣꯁꯄꯤꯇꯥꯜ ꯀꯣꯟꯖꯦꯡ ꯂꯩꯀꯥꯏꯅ ꯁꯤꯟꯗꯨꯅ ꯈꯨꯟꯗ꯭ꯔꯥꯛꯄꯝꯗ ꯂꯩꯕ ꯆꯣꯛ ꯑꯦꯟ ꯗꯁꯇꯔꯗ ꯒ꯭ꯂꯣꯕꯦꯜ ꯁ꯭ꯀꯨꯜꯗ ꯅꯣꯡꯃꯒꯤ ꯑꯣꯏꯕ ꯂꯦꯝꯅ ꯂꯥꯌꯦꯡꯕꯒꯤ ꯑꯦꯋꯥꯔꯅꯦꯁ ꯍꯦꯜꯊ ꯀꯦꯝꯞ ꯑꯃ ꯄꯥꯡꯊꯣꯛꯈ꯭ꯔꯦ꯫ ꯍꯥꯏꯔꯤꯕ ꯍꯦꯜꯊ ꯀꯦꯝꯞ ꯑꯁꯤꯗ ꯁ꯭ꯀꯨꯜ ꯑꯁꯤꯗ ꯇꯣꯉꯥꯟ ꯇꯣꯉꯥꯟꯕ ꯃꯈꯜꯒꯤ ꯑꯅꯥ ꯂꯥꯌꯦꯡ ꯀꯌꯥ ꯑꯃ ꯃꯍꯩꯔꯣꯏꯁꯤꯡꯗ ꯂꯦꯝꯅ ꯍꯤꯗꯥꯛ ꯂꯥꯡꯊꯛꯀꯤ ꯈꯨꯗꯣꯡꯆꯥꯕ ꯐꯪꯍꯟꯈꯤ꯫ ꯃꯍꯩꯔꯣꯏꯁꯤꯡ ꯑꯁꯤꯒꯤ ꯏꯃꯨꯡ ꯃꯅꯨꯡꯁꯤꯡꯁꯨ ꯀꯦꯝꯞ ꯑꯁꯤꯗ ꯁꯔꯨꯛ ꯌꯥꯗꯨꯅ ꯍꯦꯜꯊ ꯆꯦꯛꯑꯞ ꯇꯧꯈꯤ꯫ ꯁ꯭ꯀꯨꯜꯒꯤ ꯑꯣꯖꯥ ꯑꯦꯁ. ꯇꯣꯝꯄꯣꯛꯅ ꯑꯉꯥꯡꯁꯤꯡꯕꯨ ꯃꯍꯩ ꯃꯁꯤꯡ ꯈꯛꯇ ꯇꯝꯕꯤꯕ ꯌꯥꯕ ꯅꯠꯇꯦ, ꯃꯈꯣꯏꯕꯨ ꯃꯁꯥ ꯃꯎ ꯐꯅ ꯂꯩꯍꯟꯅꯕꯒꯤꯗꯃꯛ ꯇꯉꯥꯏ ꯐꯗꯦ꯫ ꯃꯁꯤꯗ ꯅꯠꯇꯅ ꯃꯃꯥ ꯃꯄꯥꯁꯤꯡꯁꯨ ꯃꯁꯥ ꯃꯎ ꯐꯅ ꯊꯝꯕ ꯍꯥꯏꯕ ꯑꯁꯤꯅ ꯑꯅꯥ ꯑꯌꯦꯛ ꯂꯥꯛꯀꯗꯕꯁꯤꯡꯗꯒꯤ ꯄꯨꯟꯅ ꯉꯥꯛꯊꯣꯛꯃꯤꯟꯅꯕ ꯉꯝꯒꯗꯧꯔꯤꯕꯅꯤ꯫ ꯍꯦꯜꯊ ꯀꯦꯝꯞ ꯑꯁꯤꯅ ꯑꯔꯥꯞꯄꯗ ꯂꯩꯕꯁꯤꯡꯕꯨ ꯑꯅꯥ ꯂꯥꯌꯦꯡꯒꯤ ꯆꯠꯊꯣꯛ ꯆꯠꯁꯤꯟ ꯇꯧꯕꯗ ꯈꯨꯗꯣꯡꯆꯥꯗꯕꯒꯤ ꯌꯦꯡꯂꯒ ꯂꯦꯝꯅ ꯂꯥꯌꯦꯡꯕꯒꯤ ꯑꯦꯋꯥꯔꯅꯦꯁ ꯀꯦꯝꯞ ꯑꯁꯤ ꯄꯥꯡꯊꯣꯛꯄꯅꯤ ꯍꯥꯏꯈꯤ꯫ ꯑꯩꯈꯣꯏꯒꯤ ꯑꯉꯥꯡꯁꯤꯡꯁꯤ ꯂꯥꯞꯅ ꯆꯠꯄꯗ ꯌꯦꯡꯉꯨꯕꯗ ꯁꯦꯟ ꯆꯪꯕ, ꯃꯇꯝ ꯆꯪꯕ, ꯑꯗꯒꯤ ꯏꯃꯨꯡ ꯃꯅꯨꯡꯒꯤ ꯄ꯭ꯔꯣꯕ꯭ꯂꯦꯝ ꯃꯌꯥꯝ ꯂꯩꯕ꯫ ꯑꯗꯨꯕꯨ ꯑꯅꯛꯄ ꯁꯤꯗꯩꯁꯤꯗ ꯇꯧꯔꯒꯗꯤ ꯈꯤꯇꯪ ꯑꯩꯈꯣꯏꯅ ꯁꯦꯟ ꯆꯪꯕꯁꯨ ꯐꯒꯗ꯭ꯔꯥ, ꯂꯣꯏꯅꯅ ꯃꯇꯝ ꯃꯥꯡꯈꯤꯕꯁꯤꯁꯨ ꯑꯉꯥꯡꯁꯤꯡꯗ ꯌꯥꯝꯅ ꯃꯔꯨ ꯑꯣꯏꯕ ꯑꯃ ꯑꯣꯏꯕꯅꯤꯅ, ꯃꯇꯝꯁꯤ ꯃꯥꯡꯗꯅꯕꯒꯤꯗꯃꯛ ꯑꯉꯥꯡꯁꯤꯡꯗ ꯃꯈꯣꯏꯒꯤ ꯃꯍꯩ ꯃꯁꯤꯡ ꯇꯝꯕꯗ ꯈꯤꯇꯪꯗ ꯑꯣꯏꯔꯁꯨ ꯍꯦꯟꯒꯠꯍꯧꯅꯕꯒꯤꯗꯃꯛ ꯑꯗꯨꯒꯨꯝꯕꯒꯤ ꯊꯧꯗꯥꯡ ꯂꯧꯔꯝꯕ ꯂꯥꯏꯑꯣꯏꯈ꯭ꯔꯕꯒꯤꯁꯤꯡ ꯑꯗꯨꯒꯤ ꯐꯣꯇꯣꯗ ꯍꯩꯀꯠ ꯂꯩꯀꯠ ꯇꯝꯗꯨꯅ ꯏꯀꯥꯏ ꯈꯨꯝꯅꯕ, ꯊꯧꯗꯥꯡ ꯂꯧꯔꯝꯕ ꯂꯥꯏꯑꯣꯏꯈ꯭ꯔꯕꯒꯤꯁꯤꯡ ꯑꯗꯨꯒꯤ ꯐꯣꯇꯣꯗ ꯍꯩꯀꯠ ꯂꯩꯀꯠ ꯇꯝꯗꯨꯅ ꯏꯀꯥꯏ ꯈꯨꯝꯅꯕ ꯎꯠꯈꯤ꯫ ꯁꯣꯔꯠ ꯐꯤꯜꯝ ꯀꯝꯄꯤꯇꯤꯁꯟꯗ ꯃꯀꯣꯛ ꯃꯊꯪ ꯇꯥꯈ꯭ꯔꯕꯁꯤꯡꯗ ꯃꯅꯥ ꯃꯊꯨꯝ ꯌꯦꯟꯊꯣꯛꯄꯒ ꯂꯣꯏꯅꯅ ꯑꯥꯔꯇꯤꯁ ꯉꯥꯡꯕꯝ ꯁ꯭ꯋꯔꯅꯖꯤꯠꯇ ꯐꯤꯜꯝ ꯑꯦꯀꯥꯗꯃꯤ ꯃꯅꯤꯄꯨꯔꯒꯤ ꯃꯥꯏꯀꯩꯗꯒꯤ ꯂꯥꯏꯐ ꯇꯥꯏꯝ ꯑꯦꯆꯤꯚꯃꯦꯟꯠ ꯑꯦꯋꯥꯔꯗꯁꯨ ꯈꯨꯠꯁꯤꯟꯅꯈꯤ꯫ ꯊꯧꯔꯝꯒ ꯃꯔꯤ ꯂꯩꯅꯅ ꯐꯤꯜꯝ ꯑꯦꯀꯥꯗꯃꯤ ꯃꯅꯤꯄꯨꯔꯒꯤ ꯃꯦꯅꯦꯖꯤꯡ ꯗꯤꯔꯦꯛꯇꯔ ꯀꯦ.ꯑꯩꯆ. ꯔꯟꯖꯤꯠꯅ ꯃꯄꯣꯛ ꯀꯨꯝꯑꯣꯟ ꯑꯁꯤꯒ ꯃꯔꯤ ꯂꯩꯅꯅ ꯁꯣꯔꯠ ꯐꯤꯜꯝ ꯀꯝꯄꯤꯇꯤꯁꯟ ꯑꯁꯤ ꯄꯥꯡꯊꯣꯛꯄꯅꯤ꯫ ꯍꯧꯖꯤꯛ ꯂꯝꯗꯝ ꯑꯁꯤꯗ ꯊꯣꯛꯂꯤꯕ ꯏꯔꯥꯡ ꯑꯁꯤꯅ ꯃꯔꯝ ꯑꯣꯏꯔꯒ ꯃꯁꯥ ꯃꯁꯥꯒꯤ ꯃꯌꯨꯝꯗ ꯍꯟꯖꯤꯟꯕ ꯉꯝꯗꯅ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯔꯤꯕ IDPꯁꯤꯡ ꯑꯁꯤ ꯃꯇꯧ ꯀꯔꯝꯅ ꯃꯌꯨꯝꯗ ꯍꯟꯖꯤꯟꯕ ꯌꯥꯒꯗꯒꯦ ꯍꯥꯏꯕ ꯊꯤꯝꯗ ꯁꯣꯔꯠ ꯐꯤꯜꯝꯁꯤꯡ ꯅꯝꯗꯨꯅ ꯑꯊꯣꯏ ꯑꯍꯦꯟ ꯇꯥꯟꯅꯍꯟꯕ ꯑꯁꯤꯅ ꯁꯣꯔꯠ ꯐꯤꯜꯝ ꯀꯝꯄꯤꯇꯤꯁꯟ ꯑꯁꯤꯒꯤ ꯄꯥꯟꯗꯝꯅꯤ ꯍꯥꯏꯈꯤ꯫ ꯇꯪꯗꯨ ꯂꯩꯇꯥꯗ꯭ꯔꯕ ꯍꯥꯏꯇꯥꯔꯦꯀꯣ꯫ ꯁꯤꯒꯤ ꯃꯇꯥꯡꯗ ꯑꯩꯈꯣꯏꯅ IDPꯁꯤꯡꯁꯤ ꯀꯔꯝꯅ ꯌꯨꯝꯗ ꯍꯜꯍꯟꯒꯗꯒꯦ ꯍꯥꯏꯕꯒꯤ ꯀꯟꯁꯦꯞꯇ ꯑꯩꯈꯣꯏꯒꯤ ꯂꯩꯔꯤꯕ ꯃꯅꯤꯄꯨꯔꯗ ꯂꯩꯔꯤꯕ ꯄ꯭ꯔꯖꯥ ꯃꯤꯌꯥꯝꯁꯤꯗ ꯑꯩꯈꯣꯏ ꯈꯤꯇꯪ ꯑꯦꯋꯥꯔꯅꯦꯁ ꯄꯤꯕ ꯌꯥꯕ ꯑꯗꯨꯒꯨꯝꯕ ꯀꯟꯁꯦꯞꯇꯨꯗ ꯄꯨꯕꯤꯔꯛꯑꯒ ꯐꯤꯂꯝ ꯑꯁꯤ ꯅꯝꯕꯤꯔꯛꯅꯕꯒꯤꯗꯃꯛꯇ ꯑꯩꯈꯣꯏꯅ ꯑꯗꯨꯃꯥꯏꯅ ꯄꯤꯖꯕ ꯀꯟꯁꯦꯞꯅꯤ꯫ ꯑꯗꯣ ꯃꯌꯥꯝꯅꯗꯤ ꯊꯤꯝ ꯑꯣꯏꯅ ꯂꯧꯗꯅ ꯐꯤꯂꯝꯁꯤ ꯑꯩꯈꯣꯏꯒꯤ ꯌꯥꯝ ꯂꯨꯕ ꯑꯣꯏꯅ ꯂꯧꯔꯀꯥꯟꯗ ꯍꯟꯗꯛꯁꯤ ꯈꯤꯇꯪ ꯄꯥꯔꯇꯤꯁꯤꯄꯦꯠ ꯇꯧꯕ ꯈꯤꯇꯪ ꯑꯩꯈꯣꯏꯒꯤ ꯅꯝꯃꯤꯕ ꯀꯥꯡꯕꯨꯁꯤꯡꯗ ꯈꯤꯇꯪ ꯃꯣꯏꯗ ꯑꯋꯥꯕ ꯑꯃ ꯃꯥꯌꯣꯛꯅꯕꯗꯨꯅ ꯇꯧꯋꯦ꯫ ꯑꯗꯨꯕꯨ ꯇꯁꯦꯡꯕꯗꯤ ꯑꯩꯈꯣꯏꯅ ꯃꯁꯤ ꯃꯤ ꯃꯤꯒꯤ ꯋꯥꯈꯜꯂꯣꯟꯗꯣ ꯄꯨꯊꯣꯛꯄꯤꯔꯒ, ꯁꯨꯃꯥꯏꯅ ꯇꯧꯔꯒꯗꯤ IDPꯁꯤꯡꯁꯤ ꯌꯨꯝꯗ ꯍꯜꯍꯟꯕ ꯌꯥꯅꯤ, ꯁꯨꯃꯥꯏꯅ ꯇꯧꯔꯒꯗꯤ ꯃꯥꯏ ꯃꯥꯏꯒꯤ ꯇꯣꯉꯥꯟ ꯇꯣꯉꯥꯟꯕ ꯃꯥꯏ ꯃꯥꯏꯒꯤ ꯗꯥꯏꯔꯦꯛꯇꯔꯒꯤ ꯀꯟꯁꯦꯞ ꯃꯌꯥꯝꯗꯣ ꯄꯨꯊꯣꯛꯄꯤꯔꯒ ꯅꯝꯕꯤꯔꯛꯑꯣꯅ ꯑꯩꯈꯣꯏꯅ ꯃꯌꯥꯝꯗ ꯑꯗꯨꯃꯥꯏꯅ ꯑꯦꯋꯥꯔꯅꯦꯁ ꯑꯣꯏꯕ ꯌꯥꯕ ꯑꯗꯨꯝꯕ ꯀꯩꯅꯣ ꯑꯃꯗ ꯑꯩꯈꯣꯏ ꯄꯤꯖꯔꯒ ꯑꯩꯈꯣꯏꯅ ꯄꯥꯡꯊꯣꯛꯆꯕꯅꯦ ꯁꯤꯒꯤ ꯀꯝꯄꯤꯇꯤꯁꯟꯁꯦ꯫ ꯊꯥ ꯑꯃ ꯆꯨꯞꯅ ꯆꯠꯊꯒꯗꯕ ꯖꯨꯗꯣ ꯀꯣꯆꯤꯡ ꯀꯦꯝꯞ ꯑꯃ ꯊꯧꯕꯥꯜ ꯗꯤꯁꯇ꯭ꯔꯤꯛꯀꯤ ꯃꯅꯨꯡ ꯆꯟꯅ ꯈꯥꯉꯕꯣꯛ ꯄꯥꯔꯠ 2ꯒꯤ ꯃꯜꯇꯤꯄꯔꯄꯁ ꯍꯣꯜꯗ ꯍꯧꯗꯣꯛꯈ꯭ꯔꯦ꯫ ꯌꯨꯅꯥꯏꯇꯦꯗ ꯖꯨꯗꯣ ꯑꯦꯁꯣꯁꯤꯌꯦꯁꯟ ꯊꯧꯕꯥꯜ ꯗꯤꯁꯇ꯭ꯔꯤꯛꯅ ꯗꯤꯁꯇ꯭ꯔꯤꯛ ꯌꯨꯊ ꯑꯦꯐꯤꯌꯔꯁ ꯑꯦꯟ ꯁ꯭ꯄꯣꯔꯠꯁꯀ ꯈꯨꯠꯁꯝꯅꯔꯒ ꯄꯥꯡꯊꯣꯛꯄ ꯀꯣꯆꯤꯡ ꯀꯦꯝꯞ ꯍꯧꯗꯣꯛꯄꯒꯤ ꯊꯧꯔꯝ ꯑꯗꯨꯗ ꯈꯥꯉꯕꯣꯛ ACꯒꯤ MLA Okram ꯁꯨꯔꯖꯀꯨꯃꯥꯔ, DYASO Thoubal ꯑꯃꯗꯤ UJAꯒꯤ ꯄ꯭ꯔꯁꯤꯗꯦꯟꯠ ꯗꯦꯕꯦꯟ ꯃꯣꯏꯔꯥꯡꯊꯦꯝ ꯑꯃꯗꯤ ꯃꯅꯤꯄꯨꯔ ꯖꯨꯗꯣ ꯑꯦꯁꯣꯁꯤꯌꯦꯁꯟꯒꯤ ꯁꯦꯀ꯭ꯔꯦꯇꯔꯤ ꯏꯟꯗ꯭ꯔꯀꯨꯃꯥꯔ ꯁꯣꯏꯕꯝꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ MLA ꯁꯨꯔꯖꯀꯨꯃꯥꯔꯅ ꯈꯥꯉꯕꯣꯛ ꯈꯨꯡꯒꯪ ꯑꯁꯤꯗ ꯁꯥꯟꯅꯕꯒꯤ ꯂꯝꯕꯤꯗ ꯍꯦꯟꯅ ꯊꯋꯥꯏ ꯌꯥꯎꯔꯛꯄ ꯑꯁꯤ ꯅꯨꯡꯉꯥꯏꯕ ꯐꯥꯎꯏ꯫ ꯂꯝꯗꯝ ꯑꯁꯤꯗ ꯖꯨꯗꯣ ꯃꯁꯥꯟꯅ ꯑꯁꯤꯗ ꯀꯣꯆꯤꯡ ꯀꯦꯝꯞ ꯑꯃ ꯍꯧꯗꯣꯛꯇꯨꯅ ꯆꯥꯎꯈꯠꯅꯕ ꯍꯣꯠꯅꯔꯤꯕ ꯑꯁꯤꯗ MLAꯒꯤ ꯃꯥꯏꯀꯩꯗꯒꯤ ꯑꯉꯝꯕ ꯊꯥꯛꯇ ꯃꯇꯦꯡ ꯄꯥꯡꯒꯅꯤ ꯍꯥꯏꯈꯤ꯫ MLAꯅ ꯃꯈꯥ ꯇꯥꯅ, ꯍꯧꯖꯤꯛꯇꯤ ꯑꯅꯧꯕ ꯄꯣꯄꯨꯂꯔ ꯂꯩꯉꯥꯛ ꯑꯃꯁꯨ ꯂꯥꯛꯂꯕꯅꯤꯅ ꯄꯣꯔꯠꯐꯣꯂꯤꯑꯣ ꯍꯦꯛ ꯌꯦꯟꯊꯣꯛꯄꯒ ꯃꯔꯤ ꯂꯩꯅꯕ ꯀꯌꯥꯒꯁꯨ ꯇꯥꯟꯅꯔꯒ ꯍꯦꯟꯅ ꯃꯥꯏ ꯄꯥꯛꯅꯕ ꯍꯣꯠꯅꯒꯅꯤ꯫ ꯖꯨꯗꯣ ꯃꯁꯥꯟꯅ ꯑꯁꯤꯗ ꯁꯔꯨꯛ ꯌꯥꯔꯤꯕ ꯃꯍꯩꯔꯣꯏꯁꯤꯡꯅꯁꯨ ꯃꯈꯣꯏꯒꯤ ꯌꯨꯅꯤꯐꯣꯔꯝ ꯂꯩꯕ ꯉꯝꯗꯕ ꯀꯌꯥꯒꯤ ꯌꯦꯡꯂꯒ MLAꯒꯤ ꯃꯥꯏꯀꯩꯗꯒꯤ ꯍꯦꯛ ꯉꯝꯂꯤꯕ ꯃꯈꯩꯒꯤ ꯃꯇꯦꯡ ꯄꯥꯡꯒꯅꯤ ꯍꯥꯏꯈꯤ꯫ ꯀꯦꯝꯞ ꯍꯧꯗꯣꯛꯄꯒꯤ ꯊꯧꯔꯝ ꯑꯗꯨꯗ DYASO ꯊꯧꯕꯥꯜꯒꯤ ꯗꯦꯕꯦꯟ ꯃꯣꯏꯔꯥꯡꯊꯦꯝꯅ ꯈꯦꯂꯣ ꯏꯟꯗꯤꯌꯥ ꯍꯥꯏꯕ ꯁ꯭ꯀꯤꯝꯒꯤ ꯃꯈꯥꯗ ꯀꯝꯄꯦꯅꯤ ꯑꯃꯅ ꯁ꯭ꯄꯣꯟꯁꯔ ꯇꯧꯗꯨꯅ ꯗꯤꯁꯇ꯭ꯔꯤꯛ ꯑꯁꯤꯗ ꯄꯤꯔꯤꯕ ꯈꯨꯗꯣꯡꯆꯥꯕ ꯀꯌꯥ ꯑꯁꯤꯅ ꯉꯁꯤꯒꯤ ꯀꯣꯆꯤꯡ ꯀꯦꯝꯞ ꯑꯁꯤ ꯍꯧꯗꯣꯛꯄ ꯉꯝꯕꯅꯤ꯫ ꯈ꯭ꯋꯥꯏꯗꯒꯤ ꯃꯔꯨ ꯑꯣꯏꯕꯁꯤ ꯁꯥꯟꯅꯔꯣꯏꯁꯤꯡꯒꯤ ꯃꯃꯥ ꯃꯄꯥ ꯑꯣꯏꯕꯁꯤꯡꯅ ꯊꯋꯥꯏ ꯌꯥꯎꯕ ꯑꯗꯨꯅꯤ꯫ ꯍꯧꯖꯤꯛ ꯑꯩꯈꯣꯏꯅ ꯖꯨꯗꯣ ꯃꯁꯥꯟꯅ ꯑꯁꯤꯒꯤꯗꯃꯛ ꯃꯊꯧ ꯇꯥꯔꯤꯕ ꯂꯝ ꯄꯤꯕ ꯉꯝꯂꯕꯗꯤ ꯍꯣꯁꯇꯦꯜ ꯌꯥꯎꯅ ꯁꯥꯖꯒꯦ ꯍꯥꯏꯕꯒꯤ ꯋꯥꯍꯪ ꯀꯌꯥ ꯂꯩꯔꯕꯅꯤ꯫ ꯍꯧꯖꯤꯛ ꯖꯨꯗꯣ ꯃꯁꯥꯟꯅ ꯑꯁꯤꯒꯤ ꯀꯦꯝꯞ ꯑꯁꯤꯗ ꯁꯔꯨꯛ ꯌꯥꯕꯒꯤ ꯆꯥꯡ ꯑꯁꯤ ꯌꯥꯝꯅ ꯅꯦꯝꯕ ꯑꯁꯤ ꯇꯣꯉꯥꯟ ꯇꯣꯉꯥꯟꯕ ꯁ꯭ꯀꯨꯜꯒꯤ ꯃꯍꯩꯔꯣꯏ ꯀꯌꯥꯗꯁꯨ ꯈꯪꯍꯟꯗꯨꯅ ꯁꯔꯨꯛ ꯌꯥꯃꯤꯟꯅꯁꯤ ꯍꯥꯏꯅ ꯑꯄꯤꯜ ꯇꯧꯈꯤ꯫ ꯉꯁꯤꯗꯒꯤ ꯍꯧꯗꯣꯛꯂꯤꯕ ꯀꯣꯆꯤꯡ ꯀꯦꯝꯞ ꯑꯁꯤꯗ ꯄꯨꯟꯅ ꯃꯍꯩꯔꯣꯏ 80ꯅ ꯁꯔꯨꯛ ꯌꯥꯈꯤ ꯍꯥꯏꯔꯤ꯫ ꯂꯣꯏꯅꯅ ꯉꯁꯤꯒꯤ ꯊꯧꯔꯝ ꯑꯗꯨꯗ ꯍꯥꯟꯅꯒꯤ ꯈꯥꯉꯕꯣꯛꯀꯤ ꯖꯤꯂꯥ ꯄꯔꯤꯁꯠ ꯈꯨꯟꯗ꯭ꯔꯥꯛꯄꯝ ꯔꯥꯖꯃꯣꯍꯟ ꯑꯃꯗꯤ ꯗꯤꯁꯇ꯭ꯔꯤꯛ ꯑꯣꯂꯦꯝꯄꯤꯛꯁ ꯑꯦꯁꯣꯁꯤꯌꯦꯁꯟ ꯊꯧꯕꯥꯜꯒꯤ ꯀꯦꯁꯤꯌꯔ ꯑꯣ ꯕꯨꯙꯤꯁꯨ ꯁꯔꯨꯛ ꯌꯥꯈꯤ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯁꯒꯣꯜꯃꯥꯡ PSꯀꯤ ꯃꯅꯨꯡ ꯆꯟꯕ ꯆꯝꯐꯥꯏ ꯍꯤꯜ ꯔꯦꯟꯖꯇꯒꯤ ꯌꯥꯝꯂꯕ ꯈꯨꯠꯁꯨ ꯈꯨꯠꯂꯥꯏꯁꯤꯡ ꯁꯦꯀ꯭ꯌꯨꯔꯤꯇꯤ ꯐꯣꯔꯁꯅ ꯐꯥꯒꯠꯂꯦ ꯍꯥꯏꯔꯤ꯫ ꯍꯧꯖꯤꯛ ꯐꯥꯎꯕꯒꯤꯗꯤ ISTVꯅ ꯄꯤꯖꯔꯤꯕ ꯄꯥꯎ ꯃꯇꯥꯡ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫